ꯍꯩꯁ, ꯏꯪꯈ꯭ꯔꯦ, ꯏꯪꯈ꯭ꯔꯦ, ꯏꯪꯈ꯭ꯔꯦ꯫ ꯀꯔꯤ ꯅꯤꯡꯊꯝꯊꯥꯅꯣ ꯈꯪꯗ꯭ꯔꯦ, ꯏꯪꯈ꯭ꯔꯦꯅꯦ꯫ ꯏꯁ, ꯏꯇꯥꯎ, ꯁꯦ ꯏꯪꯕꯁꯤ ꯈꯔ ꯐꯅꯅꯕꯅꯦ, ꯑꯩꯒꯤ ꯃꯔꯨꯞ ꯕ꯭ꯂꯥꯏꯜ ꯑꯃ ꯂꯩꯕꯗꯣ, ꯃꯥꯅ ꯂꯤꯕꯤꯔꯛꯄ ꯋꯥꯔꯤ ꯑꯃꯈꯛ ꯂꯤꯔꯛꯀꯦ꯫ ꯆꯨꯝꯅ ꯕ꯭ꯂꯥꯏꯟꯁꯤꯡꯕꯨ ꯀꯔꯦꯝꯅꯕꯗꯤ ꯅꯠꯇꯦꯕꯀꯣ, ꯃꯥ ꯃꯁꯥꯃꯛꯅ ꯂꯤꯔꯛꯄ ꯕ꯭ꯂꯥꯏꯟꯗ ꯊꯣꯛꯈꯤꯕ ꯅꯨꯡꯉꯥꯏꯔꯕ ꯋꯥꯔꯤ ꯑꯃꯈꯛꯅꯤ꯫ ꯂꯤꯔꯛꯀꯦꯀꯣ꯫ ꯍꯣꯏ ꯚꯥꯏ, ꯂꯤꯔꯛꯑꯣ ꯇꯥꯁꯤ꯫ ꯈꯔ ꯏꯪꯕ ꯐꯅꯕꯀꯣ, ꯂꯤꯔꯛꯑꯣ꯫ ꯁꯨꯃꯥꯏꯅ ꯇꯧꯕꯅꯦ ꯚꯥꯏ꯫ ꯃꯃꯤꯠ ꯇꯥꯡꯕ ꯉꯧꯅꯣꯏꯅꯅꯦ, ꯃꯃꯥꯟꯅꯕ ꯇꯣꯜꯂꯕꯤꯁꯛꯇ ꯌꯥꯝꯅ ꯈꯪꯅꯤꯡꯅ ꯍꯪꯂꯛꯏ, "ꯏꯇꯥꯎ, ꯁꯪꯒꯣꯝ ꯍꯥꯏꯕꯁꯤ ꯆꯥꯕꯗ ꯑꯣꯟꯊꯣꯛꯅ ꯍꯥꯎꯈ꯭ꯔꯦ꯫ ꯍꯥꯏꯔꯤꯕ ꯁꯪꯒꯣꯝ ꯑꯁꯤꯒꯤ ꯃꯆꯨꯁꯤꯕꯨ ꯀꯃꯥꯏꯅ ꯇꯧꯒꯦ?" ꯇꯣꯜꯂꯕꯤꯁꯛꯅ ꯈꯨꯝꯃꯤ, "ꯏꯇꯥꯎ, ꯁꯪꯒꯣꯝꯒꯤ ꯃꯆꯨꯁꯦ ꯉꯧꯔꯣꯛ ꯉꯧꯏꯅꯦ꯫" ꯃꯄꯨꯟꯁꯤꯗ ꯉꯧꯔꯣꯛ ꯉꯧꯕ ꯍꯥꯏꯕꯗꯣ ꯑꯃꯨꯛ ꯐꯥꯎꯕ ꯎꯔꯛꯇ꯭ꯔꯤꯕ ꯉꯧꯅꯣꯏꯅ ꯂꯥꯡꯇꯛꯅꯅ ꯍꯪꯂꯛꯏ, "ꯑꯉꯧꯕ ꯍꯥꯏꯕꯁꯤꯕꯨ ꯀꯃꯥꯏꯅ ꯇꯧꯒꯦ ꯏꯇꯥꯎ?" ꯑꯉꯧꯕꯒꯤ ꯃꯆꯨ ꯑꯗꯣ ꯇꯝꯐꯝ ꯈꯪꯗ꯭ꯔꯕ ꯇꯣꯜꯂꯕꯤꯁꯛꯅ ꯀꯃꯥꯏꯅ ꯈꯪꯍꯟꯁꯤꯒꯦ ꯍꯥꯏꯗꯨꯅ ꯎꯔꯨ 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 ꯂꯩꯗꯨꯅ ꯌꯦꯡꯂꯛꯄꯗ ꯑꯇꯤꯌꯥꯗ ꯎꯔꯣꯛ ꯁꯪꯒꯨ ꯑꯃ ꯄꯥꯏꯔꯛꯄꯗꯣ ꯎꯔꯗꯨꯅ ꯍꯥꯏꯔꯛꯏ, "ꯏꯇꯥꯎ, ꯑꯉꯧꯕ ꯍꯥꯏꯕꯁꯦ ꯎꯔꯣꯛꯇꯧꯅ ꯇꯧꯏ꯫" ꯃꯃꯤꯠ ꯇꯥꯡꯕ ꯉꯧꯅꯣꯏꯅ ꯎꯔꯣꯛ ꯍꯥꯏꯕꯗꯨꯗ ꯍꯦꯟꯅ ꯑꯗꯨꯝ ꯉꯛꯈ꯭ꯔꯦ꯫ ꯑꯗꯨꯅ ꯍꯦꯟꯅ ꯈꯪꯅꯤꯡꯅ ꯑꯃꯨꯛ ꯍꯪꯖꯤꯜꯂꯛꯏ, "ꯏꯇꯥꯎ, ꯎꯔꯣꯛ ꯍꯥꯏꯕꯁꯤꯕꯨ ꯀꯃꯥꯏꯅ ꯇꯧꯒꯦ? ꯃꯗꯨꯅ ꯍꯦꯟꯅ ꯑꯗꯨꯝ ꯉꯛꯈ꯭ꯔꯦ ꯑꯩꯗꯤ꯫" ꯇꯣꯜꯂꯕꯤꯁꯛꯅꯅꯦ, ꯌꯥꯝꯅ ꯃꯊ꯭ꯋꯥꯏ ꯌꯥꯎꯅ ꯃꯃꯤꯠ ꯇꯥꯡꯕ ꯃꯃꯥꯟꯅꯕ ꯑꯗꯨꯒꯤꯅꯦ, ꯃꯈꯨꯠ ꯅꯥꯝꯃꯗꯣ ꯄꯥꯝꯕꯣꯝ ꯑꯃꯗꯤ ꯈꯨꯖꯦꯡꯗ ꯄꯥꯏꯗꯨꯅ ꯊꯦꯛꯇꯣꯛ ꯊꯦꯛꯆꯤꯟ ꯇꯧꯔꯒ ꯎꯔꯣꯛꯀꯤ ꯃꯉꯛꯀꯨꯝꯅ ꯀꯣꯜꯍꯜꯂꯒ ꯍꯥꯏꯔꯛꯏ, "ꯇꯨ, ꯁꯨꯃꯥꯏꯅ ꯇꯧꯕꯅꯤ ꯎꯔꯣꯛ ꯍꯥꯏꯕꯗꯣ꯫" ꯃꯃꯤꯠ ꯇꯥꯡꯕ ꯉꯧꯅꯣꯏꯅ ꯃꯈꯨꯠ ꯅꯥꯝꯃꯅ ꯃꯥꯒꯤ ꯑꯀꯣꯟꯕ ꯃꯈꯨꯠꯇꯣ ꯃꯥꯗꯨꯅ ꯌꯦꯡꯂꯒ ꯌꯥꯝꯅ ꯒ꯭ꯌꯥꯟ ꯇꯥꯅ ꯍꯥꯏꯔꯛꯏ, "ꯑꯣ, ꯁꯪꯒꯣꯝꯒꯤ ꯃꯆꯨꯁꯤꯗꯤ ꯁꯨꯃꯥꯏꯅ ꯀꯣꯟꯕ ꯑꯣꯏꯔꯦ꯫" ꯌꯥꯝ ꯅꯨꯡꯉꯥꯏꯔꯤ ꯏꯇꯥꯎ, ꯅꯪꯒꯤ ꯋꯥꯔꯤꯁꯤꯗꯤ꯫ ꯏꯇꯥꯎ, ꯑꯗꯣ ꯑꯩꯁꯨꯅꯦ ꯅꯪꯒꯤ ꯋꯥꯔꯤꯁꯤ ꯇꯥꯔ ꯌꯥꯝ ꯅꯨꯡꯉꯥꯏꯌꯦ꯫ ꯑꯩꯁꯨ ꯋꯥꯔꯤ ꯑꯃ ꯂꯤꯔꯛꯀꯦꯅꯦ꯫ ꯂꯤꯔꯛꯑꯣ ꯚꯥꯏ꯫ ꯂꯤꯔꯛꯑꯣ ꯏꯇꯥꯎ꯫ ꯇꯥꯊꯣꯛꯁꯤ ꯀꯩꯅꯣ, ꯂꯤꯔꯛꯑꯣꯅꯦ, ꯑꯃ ꯅꯪꯒꯤꯁꯨ ꯑꯃ ꯂꯤꯔꯛꯑꯣꯕ꯫ "ꯍꯣꯏ, ꯍꯣꯏ, ꯏꯇꯥꯎ, ꯂꯤꯔꯛꯀꯦ ꯑꯩꯁꯨ꯫" ꯑꯩꯅ ꯂꯤꯔꯛꯀꯗꯧꯔꯤꯕ ꯋꯥꯔꯤꯁꯤꯒꯤ ꯃꯃꯤꯡꯅꯅꯦ, ꯅꯤꯁꯥ ꯑꯍꯨꯝ ꯁꯤꯅꯦ ꯚꯥꯏ꯫ ꯇꯥꯔꯣꯀꯣ꯫ ꯍꯣꯏ, ꯍꯣꯏ꯫ ꯌꯨ ꯉꯥꯎꯔꯒ ꯂꯥꯛꯄ ꯇꯣꯜꯍꯟꯒ ꯒꯟꯖꯥꯒꯤ ꯅꯤꯁꯥꯅ ꯎꯪꯂꯒ ꯂꯥꯛꯄ ꯁꯅꯥꯌꯥꯏꯃꯒ ꯂꯝꯕꯤꯗ ꯗꯪ ꯊꯦꯡꯅꯔꯦ꯫ ꯍꯥꯟꯅ ꯇꯤꯟꯅꯔꯝꯕ ꯃꯃꯥꯟꯅꯕꯅꯤꯅ ꯉꯥꯏꯍꯥꯛ ꯑꯣꯟꯁꯤꯟꯅꯗꯨꯅ ꯋꯥꯔꯤ ꯁꯥꯟꯅꯩ꯫ ꯌꯨ ꯉꯥꯎꯕ ꯇꯣꯜꯍꯟꯅ ꯍꯥꯏꯔꯛꯏ, "ꯅꯨꯃꯤꯠꯁꯤ ꯁꯥꯔꯦꯍꯦ!" ꯒꯟꯖꯥ ꯉꯥꯎꯕ ꯁꯅꯥꯌꯥꯏꯃꯅ ꯍꯥꯏꯔꯛꯏ, "ꯊꯥꯁꯤꯕꯨ ꯀꯗꯥꯏꯗꯩ ꯁꯥꯗꯧꯔꯤꯅꯣ? ꯅꯪꯕꯨ ꯉꯥꯎꯔꯕ꯭ꯔꯣ?" ꯃꯈꯣꯏ ꯑꯅꯤ ꯑꯇꯤꯌꯥꯗ ꯊꯣꯛꯂꯤꯕꯁꯦ ꯊꯥꯅꯤ, ꯅꯨꯃꯤꯠꯅꯤ ꯍꯥꯏꯅ ꯀꯟꯅ ꯆꯞ ꯃꯥꯟꯅꯅ ꯑꯔꯣꯏꯕꯤ ꯌꯧꯅ ꯍꯦꯛꯇ ꯌꯦꯠꯈꯠꯅꯔꯛꯂꯦ꯫ ꯇꯟꯖꯥꯁꯤꯗ ꯒꯨꯂꯤ ꯆꯥꯔꯨꯕꯒꯤ ꯅꯤꯁꯥ ꯋꯪ ꯋꯪ ꯂꯥꯎꯅ ꯄꯥꯟꯈꯠꯂꯛꯂꯤꯕ ꯑꯃꯨꯔꯥꯡꯕ ꯂꯥꯛꯂꯤꯕꯗꯣ ꯊꯠꯂꯒ ꯇꯣꯜꯍꯟꯅ ꯍꯥꯏ, "ꯚꯥꯏ ꯑꯃꯨꯔꯥꯡꯕ, ꯑꯥ ꯃꯊꯛꯇ ꯊꯣꯛꯂꯤꯕꯁꯦ ꯅꯨꯃꯤꯠ ꯅꯠꯇ꯭ꯔꯅꯦ?" ꯁꯅꯥꯌꯥꯏꯃꯅ ꯍꯥꯏ, "ꯃꯔꯨꯞ, ꯑꯁꯨꯛ ꯏꯪꯅ ꯆꯤꯛꯅ ꯉꯥꯜꯂꯤꯕꯁꯤꯕꯨ ꯊꯥ ꯅꯠꯇ꯭ꯔꯅꯦ?" ꯑꯃꯨꯔꯥꯡꯕꯅ ꯀꯣꯏꯅ ꯊꯩꯗꯣꯛꯂꯒ ꯍꯥꯏꯔꯛꯏ, "ꯑꯩ ꯁ꯭ꯋꯥꯏꯗꯒꯤ ꯅꯠꯆꯗꯦ꯫" ꯃꯈꯣꯏ ꯑꯅꯤꯅ ꯍꯥꯏꯔꯛꯄꯗꯣ ꯑꯃꯠꯇ ꯇꯥꯗꯅ ꯑꯃꯨꯔꯥꯡꯕꯗꯣ ꯃꯨꯟꯊꯗꯨꯅ ꯍꯣꯠꯂ ꯍꯣꯠꯂꯗꯨꯅ ꯑꯗꯨꯝ ꯆꯠꯈ꯭ꯔꯦ꯫ ꯑꯗꯨꯕꯨ ꯃꯔꯨꯞ ꯑꯅꯤ ꯑꯗꯨꯒꯤ ꯃꯔꯩ ꯑꯗꯨꯗꯤ ꯑꯗꯨꯝ ꯃꯈꯥ ꯇꯥꯍꯧꯔꯤ꯫ ꯑꯗꯨ ꯑꯣꯏꯔꯗꯤ ꯌꯨ ꯉꯥꯎꯕ ꯇꯣꯜꯍꯟꯅ ꯃꯥꯒꯤ ꯇꯣꯔꯆ ꯂꯥꯏꯠꯇꯣ ꯅꯣꯡꯊꯛꯂꯝꯗ ꯀꯥꯞꯈꯠꯂꯒ ꯍꯥꯏꯔꯛꯏ, "ꯑꯩꯒꯤ ꯇꯣꯔꯆ ꯂꯥꯏꯠꯀꯤ ꯃꯩꯉꯥꯜ ꯑꯁꯤꯗ ꯎ ꯀꯥꯕꯗꯧꯅ ꯀꯥꯈꯠꯂꯒ ꯅꯨꯃꯤꯠꯂꯥ ꯊꯥꯔꯥ ꯍꯥꯏꯕꯗꯨ ꯌꯦꯡꯉꯨꯆꯣ꯫" ꯒꯟꯖꯥꯅ ꯎꯪꯂꯕ ꯁꯅꯥꯌꯥꯏꯃꯅ ꯑꯣꯟꯊꯣꯛꯅ ꯌꯥꯅꯤꯡꯗꯅ ꯃꯃꯤꯠ ꯎꯏꯁꯤꯜꯂꯒ ꯃꯉꯛꯇꯣ ꯍꯥꯏꯔꯒ ꯍꯥꯏꯔꯛꯏ, "ꯇꯜꯂꯤ ꯀꯩꯁꯨ꯫" ꯇꯣꯜꯍꯟꯅ ꯁꯪꯇꯣꯛꯂꯒ ꯁꯥꯎꯅ ꯍꯪꯖꯤꯜꯂꯛꯏ, "ꯀꯔꯤꯒꯤꯅꯣ?" ꯒꯟꯖꯥꯋꯥꯂꯥ ꯑꯗꯨꯅ ꯍꯥꯏꯔꯛꯏ, "ꯑꯩꯅ ꯍꯣꯔꯦꯟ ꯀꯥꯔꯤꯉꯩꯗ ꯅꯪꯅ ꯃꯩꯗꯣ ꯐꯠ ꯃꯨꯊꯠꯂꯛꯂꯕꯗꯤ ꯑꯩ ꯇꯥꯔꯛꯇꯨꯅ ꯁꯤꯔꯣꯏꯗ꯭ꯔꯣ?" ꯌꯥꯝ ꯅꯨꯡꯉꯥꯏꯔꯤ ꯋꯥꯔꯤꯗꯣ, ꯏꯇꯥꯎ꯫